ꯃꯇꯝꯒꯤ ꯃꯅꯤꯄꯨꯔꯤ ꯋꯥꯔꯤ ꯆꯦꯅꯦꯜ ꯑꯁꯤꯕꯨ ꯇꯥꯕꯤꯔꯤꯕ ꯈ꯭ꯋꯥꯏ ꯄꯨꯝꯅꯃꯛꯄꯨ ꯇꯔꯥꯝꯅ ꯑꯣꯛꯆꯔꯤ꯫ ꯉꯁꯤꯁꯨ ꯃꯍꯧꯁꯥꯒꯨꯝ ꯊꯥꯁꯤꯗꯒꯤ ꯄꯨꯔꯅꯤꯃꯥ ꯇꯔꯨꯛꯁꯨꯕ ꯇꯥꯡꯀꯛ ꯑꯃꯨꯛ ꯄꯨꯗꯨꯅ ꯂꯥꯛꯆꯔꯤ꯫ ꯃꯌꯥꯝ ꯄꯨꯟꯅ ꯇꯥꯃꯤꯟꯅꯔꯁꯤ꯫ ꯆꯤꯡꯁꯥꯡꯉꯥꯟꯕꯅ ꯅꯣꯛꯐꯦꯠ ꯍꯥꯏꯔꯛꯏ꯫ "ꯏꯆꯥꯅ ꯄꯥꯕꯨꯡ ꯀꯥꯏꯅꯒ ꯀꯧꯕꯗꯣ ꯑꯩꯁꯨ ꯇꯥꯅꯤꯡꯉꯤ꯫" ꯍꯦꯂꯦꯅꯥꯗꯣ ꯄꯥꯈꯠꯄꯣꯏ ꯀꯩꯕꯣꯏ ꯍꯟꯗꯛꯇꯤ ꯈꯨꯝꯂꯛꯂꯤ꯫ "ꯌꯥꯝꯕ, ꯌꯥꯝ ꯈꯠꯂꯅꯨ꯫ ꯏꯆꯥꯅ ꯄꯥꯕꯨꯡ ꯀꯧꯕ ꯇꯥꯅꯤꯡꯉꯦ ꯍꯥꯏꯕꯁꯨ ꯈꯠꯄ ꯇꯥꯔꯕꯣ? ꯍꯥꯏꯁꯨ ꯍꯥꯏꯕꯅꯤ꯫ ꯏꯆꯥꯒꯤ ꯅꯨꯡꯁꯤꯕ ꯃꯁꯛ ꯑꯗꯣ ꯑꯩꯁꯨ ꯎꯅꯤꯡꯉꯤꯅꯦ꯫ ꯑꯉꯥꯡ ꯌꯥꯝ ꯄꯥꯝꯃꯒꯅ ꯌꯥꯝꯕꯨꯡꯅ ꯍꯦꯛ ꯄꯣꯛꯎ꯫ ꯑꯩꯈꯣꯏꯗꯤ ꯑꯉꯥꯡ ꯁꯦꯟꯅꯕꯒ ꯉꯝꯈꯤꯔꯣꯏ꯫" "ꯍꯣꯏꯅꯦ, ꯑꯉꯥꯡꯗꯣ ꯑꯩ ꯁꯦꯟꯅꯒꯦ꯫" ꯑꯁꯤ ꯍꯥꯏꯔꯒ ꯅꯣꯛꯊꯣꯔꯛꯂꯤ꯫ "ꯌꯥꯝꯕ, ꯀꯥꯔꯟ ꯉꯥꯡꯅꯨꯕ, ꯆꯍꯤ ꯑꯃꯅꯤꯁꯤꯗꯤ ꯑꯗꯨꯒꯨꯝꯕ ꯋꯥꯔꯤꯒ ꯁꯥꯔꯛꯀꯅꯨꯀꯣ꯫" "ꯀꯩꯒꯤꯅꯣ ꯍꯥꯏꯁꯦ? ꯑꯩ ꯁꯥꯎꯔꯛꯎꯔꯣ? ꯁꯨꯝ ꯀꯣꯊꯜꯂꯛꯏꯁꯤꯕꯨ ꯀꯩꯒꯤꯅꯣ?" "ꯐꯔꯦꯁꯦ, ꯑꯩ ꯍꯥꯏꯖꯈ꯭ꯔꯔꯣꯏ꯫" ꯇꯟꯖꯥꯗꯨꯗ ꯃꯃꯥꯅ ꯆꯥꯛ ꯆꯥꯔꯁꯤ ꯍꯥꯏꯅ ꯀꯧꯔꯛꯂꯝꯃꯤ꯫ "ꯊꯣꯏꯕ, ꯅꯣꯏꯕꯨ ꯇꯥꯕ꯭ꯔꯅꯦꯍꯦ? ꯆꯥꯛ ꯆꯥꯔꯁꯤ ꯂꯥꯎꯅꯦ, ꯏꯃꯧꯗꯨꯁꯨ ꯀꯧꯕꯤꯔꯛꯑꯣ꯫" ꯆꯤꯡꯁꯥꯡꯉꯥꯟꯕꯁꯨ ꯈꯣꯟꯖꯦꯜ ꯍꯧꯔꯞ ꯈꯨꯝꯃꯤ꯫ "ꯍꯣꯏ, ꯏꯃꯥꯁꯦ꯫" ꯑꯗꯨꯗꯒꯤ ꯇꯞꯊꯔꯛꯂꯒ ꯑꯃꯨꯛ ꯁꯣꯜꯂꯛꯏ꯫ "ꯉꯁꯤꯗꯤ ꯆꯥꯛ ꯉꯜꯂꯤꯗ, ꯑꯩꯈꯣꯏ ꯏꯃꯥꯁꯤꯅ ꯊꯣꯡꯕꯩ ꯑꯣꯏꯔꯝ ꯃꯥꯜꯂꯦ꯫ ꯂꯥꯎꯀꯣ ꯃꯁꯦ ꯍꯦꯂꯦꯅꯥ꯫" ꯍꯦꯂꯦꯅꯥꯗꯨ ꯅꯨꯄꯥꯁꯤꯒꯤ ꯋꯥꯉꯥꯡꯁꯤꯗ ꯐꯤꯠ ꯂꯥꯎꯅ ꯃꯥꯅ ꯍꯥꯟꯅ ꯃꯥꯡ ꯊꯥꯗꯨꯅ ꯀꯨꯝꯈ꯭ꯔꯦ꯫ ꯆꯥꯛꯈꯨꯝꯗ ꯃꯌꯥꯝ ꯄꯨꯂꯞ ꯆꯥꯛ ꯆꯥꯃꯤꯟꯅꯔꯤ꯫ ꯍꯦꯃꯥꯕꯇꯤꯅ, "ꯃꯣꯏꯁꯝꯈ꯭ꯌꯥ, ꯀꯩꯀꯩ ꯍꯥꯄꯛꯈꯣꯒꯦ?" "ꯌꯥꯔꯦ, ꯌꯥꯔꯦ ꯃꯃꯥ, ꯑꯩꯒꯤꯗꯤ꯫" "ꯏꯃꯧꯒꯤꯗꯤ ꯀꯩ ꯍꯥꯄꯛꯈꯣꯒꯦ?" "ꯌꯥꯔꯅꯤ ꯏꯃꯥ꯫" ꯆꯤꯡꯁꯥꯡꯉꯥꯟꯕꯅ ꯅꯣꯛꯃꯤ ꯅꯣꯛꯃꯤ, "ꯑꯩꯒꯤꯗꯤ ꯍꯪꯅꯔꯣꯏꯗ꯭ꯔꯣ ꯏꯃꯥꯁꯦ?" ꯍꯦꯃꯥꯕꯇꯤꯁꯨ ꯅꯣꯛꯂꯗꯨꯅ, "ꯍꯩꯃꯥ, ꯍꯪꯗ꯭ꯔꯁꯨ ꯑꯋꯥꯠꯄꯗꯣ ꯀꯣꯛ ꯍꯥꯏꯌꯨ ꯀꯩꯗꯧꯔꯒꯦ ꯊꯣꯏꯕ?" "ꯍꯣꯏꯗ꯫" ꯍꯦꯃꯥꯕꯇꯤꯗꯨ ꯍꯦꯂꯦꯅꯥꯗ ꯑꯣꯟꯁꯤꯟꯗꯨꯅ ꯍꯥꯏꯔꯛꯂꯤ, "ꯕꯦꯝꯃ, ꯏꯃꯥꯁꯤ ꯋꯥ ꯍꯥꯏꯒꯦ꯫ ꯃꯤꯡꯒꯧ ꯍꯥꯏꯁꯤ ꯌꯥꯝ ꯂꯨꯕꯅꯤ꯫ ꯅꯪꯅ ꯏꯃꯥ ꯀꯧꯔꯤꯕꯗꯣ ꯏꯃꯥꯁꯤ ꯀꯧ꯫ ꯕꯕꯥꯗꯁꯨ ꯄꯥꯕꯨꯡ ꯀꯧꯀꯣ, ꯃꯤꯅ ꯇꯥꯔꯒ ꯀꯔꯤꯃꯇ ꯇꯥꯛꯄꯤ ꯇꯝꯕꯤꯗꯕ ꯃꯥꯟꯈꯤꯅꯤ꯫ ꯍꯦꯂꯦꯅꯥꯁꯨ ꯇꯞꯅ ꯈꯨꯝꯂꯛꯏ, "ꯍꯣꯏ, ꯃꯥꯁꯤ꯫ ꯑꯩꯁꯨ ꯍꯥꯟꯅ ꯀꯧꯔꯛꯇꯕꯗꯨꯗ ꯍꯩꯅꯗꯦꯅ ꯇꯧꯅꯤ꯫ ꯉꯁꯤꯗꯩ ꯀꯧꯔꯒꯦ꯫" "ꯍꯥꯟꯅ ꯍꯩꯅꯗ꯭ꯔꯁꯨ ꯍꯧꯖꯤꯛꯇꯤ ꯍꯩꯅꯅꯕ ꯇꯝꯃꯗꯕꯅꯤꯅꯦ꯫" "ꯍꯣꯏ, ꯃꯥꯁꯤ꯫" ꯍꯦꯃꯥꯕꯇꯤ ꯅꯣꯛꯂꯗꯨꯅ, "ꯏꯃꯧꯗꯅꯤ ꯃꯔꯝ ꯃꯣꯛꯄ꯫" ꯀꯅꯟ ꯀꯨꯃꯥꯔꯗꯨ ꯇꯥꯅꯤꯡꯗ꯭ꯔꯗꯨꯅ ꯋꯥꯔꯤ ꯍꯧꯗꯣꯔꯛꯂꯤ꯫ "ꯊꯣꯏꯕ, ꯅꯅꯦ ꯏꯕꯦꯆꯥꯗꯨ ꯀꯩꯗꯧꯉꯩ ꯂꯥꯛꯀꯅꯤꯅ ꯍꯥꯏ?" "ꯄꯥꯕꯨꯡ, ꯍꯪꯆꯤꯠ ꯂꯥꯛꯀꯅꯤꯅ ꯍꯥꯏꯕꯅꯤ꯫" "ꯐꯔꯦ, ꯐꯔꯦ ꯑꯗꯨꯗꯤ꯫" ꯍꯦꯃꯥꯕꯇꯤꯅ, "ꯐꯔꯦꯗ, ꯃꯥ ꯂꯥꯛꯑꯗꯤ ꯊꯕꯛꯁꯨ ꯈꯔ ꯀꯣꯝꯃꯔꯅꯤ꯫" ꯆꯤꯡꯁꯥꯡꯉꯥꯟꯕꯅ, "ꯈꯔꯗ ꯅꯠꯇꯦꯗ ꯏꯃꯥꯁꯦ, ꯄꯨꯡꯀꯣꯝꯅꯤ ꯀꯣꯝꯗꯣꯏꯁꯦ꯫ ꯉꯍꯥꯟꯈꯩꯁꯨ ꯅꯦꯅꯦ ꯂꯩꯕꯒꯤ ꯐꯔꯤꯅꯤ꯫ ꯅꯠꯇ꯭ꯔꯕꯗꯤ ꯏꯃꯨꯡꯁꯤ ꯏꯃꯨꯡ ꯃꯥꯜꯂꯣꯏ꯫" "ꯀꯩꯅꯣꯗ ꯊꯣꯏꯕ, ꯅꯃꯥ ꯑꯩꯁꯨ ꯊꯕꯛ ꯌꯥꯝ ꯇꯧꯔꯛꯄꯖꯥꯠꯅꯤꯀꯣ꯫" ꯀꯅꯟ ꯀꯨꯃꯥꯔꯅ ꯑꯃꯨꯛꯁꯨ, "ꯃꯃꯥ, ꯌꯥꯔꯦꯗ, ꯑꯉꯥꯡꯒ ꯑꯃꯨꯛ ꯃꯥꯟꯅꯩ꯫" "ꯑꯉꯥꯡꯒ ꯃꯥꯟꯅꯕꯩ ꯋꯥ ꯅꯠꯇꯦꯗ, ꯃꯣꯏ ꯁꯝꯈ꯭ꯌꯥ, ꯆꯨꯝꯕꯨ ꯆꯨꯝꯗꯕ꯭ꯔꯣ ꯑꯩꯅ ꯍꯥꯏꯔꯤꯁꯤꯕꯣ?" ꯆꯤꯡꯁꯥꯡꯉꯥꯟꯕꯗꯨ ꯅꯣꯛꯃꯤ ꯅꯣꯛꯃꯤ ꯇꯧꯔꯒ, "ꯏꯃꯥꯁꯤ, ꯑꯩꯅ ꯍꯥꯏꯕꯗꯤ ꯏꯃꯥꯁꯤꯁꯨ ꯊꯕꯛ ꯆꯠꯄꯅꯤꯅ ꯃꯀꯨꯞ ꯃꯇꯥꯗꯨꯗꯤ ꯅꯦꯅꯦꯅ ꯂꯣꯏꯅ ꯌꯦꯡꯁꯤꯟꯕꯩ ꯐꯕꯅꯤꯅ ꯍꯥꯏꯕꯅꯤꯗ꯫" "ꯇꯨ, ꯑꯗꯨꯃꯥꯏꯅ ꯃꯌꯦꯛ ꯁꯦꯡꯅ ꯍꯥꯏꯌꯨꯗꯅ꯫" ꯍꯦꯂꯦꯅꯥꯅ ꯁꯥꯟꯅꯔꯤꯕ ꯋꯥꯔꯤꯗꯨ ꯇꯥꯅꯤꯡꯗ꯭ꯔꯦ ꯍꯥꯏꯕꯒꯨꯝ ꯃꯃꯤꯠꯇꯨ ꯑꯣꯟꯈꯠꯂꯒ ꯈꯥꯡꯂꯤ꯫ ꯆꯤꯡꯂꯩꯁꯅꯥꯗꯨ ꯆꯥꯛ ꯊꯣꯡꯅ ꯊꯣꯡꯅ ꯋꯥꯈꯜ ꯈꯜꯂꯤꯉꯩ ꯃꯃꯥꯇꯣꯟ ꯆꯪꯂꯛꯄꯗꯨ ꯎꯍꯧꯗ꯭ꯔꯦ꯫ ꯁꯥꯟꯇꯤꯗꯨ ꯃꯆꯥꯅꯨꯄꯤꯁꯤꯒꯤ ꯑꯁꯣꯏꯕ ꯇꯥꯟꯖꯥ ꯌꯦꯡꯗꯨꯅ ꯉꯥꯡꯕꯁꯤꯅ ꯃꯥꯒꯤ ꯅꯨꯡꯉꯥꯏꯖꯕꯤ ꯍꯥꯏꯕꯗꯨ ꯑꯣꯏꯔꯕꯅꯤ꯫ ꯍꯧꯖꯤꯛꯁꯨꯅꯤ ꯍꯦꯛꯇ ꯏꯁꯧ ꯇꯧꯔꯛꯂꯤ꯫ "ꯍꯥꯏ, ꯆꯥꯛ ꯊꯣꯡꯉꯣ ꯍꯥꯏꯔꯒ ꯅꯋꯥ ꯀꯅꯥꯒꯤ ꯋꯥꯈꯜ ꯈꯜꯂꯤꯅꯣ ꯍꯥ?" ꯆꯤꯡꯂꯩꯁꯅꯥꯗꯨ ꯈꯪꯄ꯭ꯔꯦꯛ ꯍꯦꯛ ꯈꯪꯉꯤ꯫ "ꯁꯣꯏꯈ꯭ꯔꯦ ꯏꯃꯥ, ꯑꯩ ꯋꯥꯈꯜ ꯑꯃ ꯇꯧꯔꯨꯔꯦ꯫" "ꯇꯧꯅꯤꯅꯦ, ꯇꯧꯅꯤꯕ꯫ ꯊꯕꯛ ꯑꯃꯇꯪ ꯇꯧꯕꯗꯅꯦ ꯈꯣꯏꯖꯟꯅꯅ ꯇꯧꯈꯤꯗ꯭ꯔꯕꯅꯤ꯫ ꯅꯄꯥ ꯂꯩꯇ꯭ꯔꯒꯅ ꯍꯦꯜꯂꯦ ꯅꯪꯅ ꯇꯧꯔꯤꯕ ꯑꯃ꯫ ꯌꯥꯝ ꯐꯔꯣꯏꯗꯧꯔꯤꯕ ꯑꯉꯥꯡꯅꯤ ꯅꯪ꯫" "ꯏꯃꯥ, ꯑꯩ ꯃꯇꯨꯡꯗ ꯇꯧꯔꯔꯣꯏ꯫" "ꯇꯥꯖꯅꯤꯡꯗ꯭ꯔꯦꯅꯦꯍꯦ꯫ ꯀꯤꯊꯥ ꯅꯧꯊꯗꯅ ꯉꯥꯡꯂꯤꯗꯣꯏ ꯁꯔꯨꯛꯄꯨꯗꯤꯅꯦ, ꯆꯥꯛꯀꯗꯣ ꯄ꯭ꯔꯞ ꯄ꯭ꯔꯞ ꯂꯣꯏꯁꯤꯜꯂꯨ꯫ ꯄꯨꯡꯁꯦ ꯑꯥ ꯌꯧꯔꯕꯅꯤ, ꯊꯦꯡꯉꯕꯅꯤ꯫" "ꯍꯣꯏ, ꯏꯃꯥ꯫" ꯁꯠ ꯁꯠ ꯇꯧꯀꯣ, ꯆꯥꯛ ꯂꯥꯝꯃꯕꯅꯤ ꯑꯩ꯫" ꯁꯥꯟꯇꯤꯗꯨ ꯉꯥꯡ ꯉꯥꯡꯗꯅ ꯑꯃꯨꯛ ꯊꯣꯛꯈ꯭ꯔꯦ꯫ ꯅꯨꯃꯤꯠꯇꯨꯒꯤ ꯅꯣꯡꯉꯥꯟꯕꯗꯅꯤ ꯆꯤꯡꯂꯩꯁꯅꯥꯍꯣꯏꯗ ꯈꯥꯕ ꯍꯥꯏꯕ ꯃꯁꯛꯀ ꯃꯃꯤꯡꯒ ꯆꯥꯟꯅꯗꯕꯗꯨ ꯂꯥꯛꯏ꯫ ꯃꯥ ꯂꯥꯛꯄꯁꯤꯅ ꯃꯍꯦꯜꯂꯤ ꯆꯤꯡꯂꯩꯁꯅꯥꯅ ꯍꯩꯅꯗꯕ꯫ ꯑꯗꯨꯕꯨ ꯃꯃꯥꯇꯣꯟꯒꯗꯤ ꯌꯥꯝꯅ ꯆꯥꯟꯅꯖꯩ꯫ ꯈꯥꯕꯅ, "ꯆꯤꯡꯂꯩ, ꯅꯣꯏ ꯏꯃꯥ ꯂꯩꯈꯤꯕ꯭ꯔꯣ?" ꯆꯤꯡꯂꯩꯁꯅꯥꯁꯨ ꯈꯨꯝꯅꯤꯡꯗꯅ, "ꯑꯧ, ꯂꯩꯌꯦ ꯀꯀꯥ꯫" ꯈꯥꯕꯅ ꯌꯥꯝ ꯂꯤꯔꯨꯕꯩ ꯋꯥꯐꯝ ꯅꯠꯇꯦ, ꯆꯤꯡꯂꯩꯁꯅꯥꯗꯒꯤ ꯆꯍꯤ 7-8 ꯃꯨꯛꯇꯅꯤ ꯈꯥꯕꯅ ꯍꯜꯂꯤꯕ꯫ ꯑꯗꯨꯕꯨ ꯅꯨꯡꯁꯤꯃꯟꯗꯕꯒꯤ ꯀꯀꯥ ꯀꯧꯔꯤꯕꯅꯤ꯫ ꯀꯀꯥ ꯀꯧꯐꯝꯁꯨ ꯊꯣꯛꯇꯦ ꯌꯦꯡꯅꯔꯨꯔꯕꯗꯤ꯫ ꯈꯥꯕꯒꯤ ꯃꯄꯥꯒ ꯆꯤꯡꯂꯩꯁꯅꯥꯒꯤ ꯃꯄꯥꯒ ꯂꯦꯡꯒꯥꯅꯤ꯫ ꯆꯤꯡꯂꯩꯁꯅꯥꯒꯤ ꯃꯄꯥꯅ ꯈꯔ ꯊꯦꯡꯅ ꯅꯨꯄꯤ ꯊꯤꯕ ꯃꯗꯨ ꯈꯛꯇꯅꯤ꯫ ꯇꯥꯟꯖꯥꯗꯨꯗ ꯁꯥꯟꯇꯤꯁꯨ ꯊꯣꯔꯛꯇꯨꯅ ꯈꯥꯕꯕꯨ ꯍꯔꯥꯎ ꯍꯔꯥꯎ ꯀꯧꯔꯛꯂꯤ꯫ "ꯍꯩꯃꯥ, ꯏꯕꯨꯡꯉꯣ ꯈꯥꯕ, ꯂꯥꯛꯏꯔꯅꯦ ꯍꯩ, ꯀꯥꯈꯠꯂꯣ, ꯀꯥꯈꯠꯂꯣ꯫" "ꯍꯣꯏꯅꯦ꯫" ꯁꯥꯟꯇꯤ ꯆꯤꯡꯂꯩꯁꯅꯥꯗ ꯑꯣꯟꯁꯤꯟꯗꯨꯅ ꯃꯈꯣꯟꯒꯗꯨ ꯅꯧꯊꯔꯒ ꯍꯥꯏꯔꯛꯂꯤ꯫ "ꯕꯦꯝꯃ, ꯅꯕꯨꯡ ꯂꯥꯛꯏꯁꯦ, ꯆꯥ ꯂꯣꯜꯂꯛꯑꯣ꯫" ꯆꯤꯡꯂꯩꯁꯅꯥꯁꯨ ꯌꯥꯝ ꯇꯟꯅ ꯈꯨꯝꯂꯛꯂꯤ꯫ "ꯍꯣꯏ, ꯏꯃꯥ꯫" ꯋꯥꯈꯜꯗꯨꯗꯁꯨ ꯈꯜꯂꯤꯕꯅꯤ, "ꯅꯕꯨꯡ ꯀꯥꯏꯅꯒ ꯍꯅꯨꯕꯁꯤꯗ ꯌꯥꯝ ꯍꯩꯅꯔꯣꯏꯗꯧꯔꯤꯗ ꯑꯩꯗꯤ꯫" ꯆꯤꯡꯂꯩꯁꯅꯥ ꯆꯪꯈ꯭ꯔꯕꯗ ꯈꯥꯕꯗꯨ ꯁꯥꯟꯇꯤꯗ ꯑꯣꯟꯁꯤꯟꯗꯨꯅ ꯍꯥꯏꯔꯛꯂꯤ꯫ "ꯏꯅꯦ, ꯅꯆꯥꯅꯨꯄꯤ ꯐꯖꯕꯤꯁꯦ ꯑꯩꯉꯣꯟꯗ ꯄꯤꯔꯣꯗꯅ꯫" ꯁꯥꯟꯇꯤꯗꯨ ꯅꯣꯛꯐꯦꯠꯀ ꯇꯧꯔꯗꯨꯅ, "ꯄꯤꯒꯅꯤ, ꯄꯤꯒꯅꯤ꯫ ꯑꯗꯨꯕꯨ ꯋꯥꯐꯝꯁꯦ ꯃꯥꯅ ꯌꯥꯔꯛꯀꯗꯕ ꯃꯥꯟꯗꯦꯅꯦ꯫ ꯑꯗꯨꯅꯅꯦ, ꯇꯥꯈ꯭ꯔꯒꯁꯨ ꯅꯨꯡꯉꯥꯏꯇꯦ꯫ ꯃꯐꯝ ꯑꯃꯗ ꯑꯣꯏꯅ ꯁꯥꯟꯅꯁꯤ꯫ ꯉꯁꯤꯗꯤ ꯁꯥꯟꯅꯔꯒꯨꯝꯁꯤ꯫" "ꯍꯣꯏ ꯏꯅꯦ, ꯑꯗꯨꯗꯤ ꯑꯩꯁꯨ ꯑꯃꯨꯛ ꯆꯠꯂꯒꯦ꯫" "ꯆꯥ ꯂꯣꯜꯂꯤꯁꯦ ꯈꯔ ꯊꯛꯈꯣꯗꯅ꯫" "ꯌꯥꯔꯅꯤ ꯏꯅꯦ, ꯑꯩ ꯊꯕꯛ ꯌꯥꯝꯃꯤ꯫ ꯉꯁꯤꯒꯤꯗꯤ ꯍꯥꯏꯗꯣꯛꯈ꯭ꯔꯒꯦ꯫" "ꯍꯣ ꯍꯣ, ꯏꯅꯦ ꯂꯩꯍꯧꯔꯦꯀꯣ꯫" ꯏꯀꯨꯏ ꯀꯨꯏꯗꯅ ꯆꯤꯡꯂꯩꯁꯅꯥꯁꯨ ꯊꯣꯔꯛꯂꯤ꯫ "ꯑꯦ, ꯆꯠꯈ꯭ꯔꯕꯣ?" "ꯆꯠꯇ꯭ꯔꯗꯤ ꯀꯔꯤꯅꯣ? ꯅꯪꯅ ꯂꯣꯟꯅꯤꯡꯕ ꯂꯣꯟꯅꯤꯡꯗꯕꯣꯏ ꯇꯧꯕꯗꯨꯗꯅꯦ ꯉꯥꯏꯕ ꯉꯝꯗꯗꯅ ꯆꯠꯈ꯭ꯔꯦꯗꯅ꯫ ꯐꯖꯔꯤꯕ꯭ꯔꯥꯁꯦ? ꯃꯤ ꯂꯥꯛꯑꯒ ꯆꯥ ꯒ꯭ꯂꯥꯁ ꯑꯃ ꯐꯥꯎꯕ ꯄꯤꯊꯛꯇꯅ ꯆꯠꯍꯟꯈ꯭ꯔꯤꯁꯤ꯫ ꯍꯧꯅ ꯂꯣꯟꯆꯠ ꯈꯪꯗꯕꯤꯁꯤꯗꯤ꯫" ꯑꯁꯤ ꯍꯥꯏꯔꯒ ꯐꯦꯠ ꯂꯥꯎꯁꯤꯜꯂꯝꯗꯨꯅ ꯊꯣꯡꯒꯥꯜꯔꯣꯝꯗ ꯊꯣꯛꯈ꯭ꯔꯦ ꯁꯥꯟꯇꯤꯁꯨ꯫ ꯆꯤꯡꯂꯩꯁꯅꯥꯁꯨ ꯍꯧꯖꯤꯛꯇꯗ ꯋꯥꯏ ꯁꯪꯉꯦ ꯍꯥꯏꯕꯒꯨꯝ ꯁꯣꯔꯗꯨ ꯁꯥꯡꯅ ꯍꯣꯟꯗꯣꯛꯂꯤ꯫ ꯃꯥ ꯈꯪꯏ, ꯈꯥꯕꯅ ꯃꯉꯣꯟꯗ ꯌꯦꯡꯂꯤꯕ ꯃꯤꯠꯌꯦꯡꯁꯤ ꯃꯆꯟ ꯑꯃꯒꯨꯝꯅ ꯌꯦꯡꯕ ꯅꯠꯇꯦ ꯍꯥꯏꯕꯗꯨ꯫ ꯁꯨꯅꯟꯗꯥ ꯃꯆꯥꯅꯨꯄꯥꯒꯤ ꯀꯥꯗ ꯆꯪꯂꯛꯂꯗꯨꯅ, "ꯕꯨꯡꯉꯣ, ꯅꯄꯥꯗꯣ ꯍꯧꯖꯤꯛ ꯐꯥꯎꯕ ꯂꯥꯛꯇꯦꯅꯦ꯫ ꯄꯨꯡꯁꯨ 8 ꯇꯥꯗꯧꯔꯦ꯫ ꯀꯩꯗꯧꯕ ꯌꯥꯎꯔꯕꯖꯥꯠꯅꯣ?" "ꯐꯣꯟ ꯀꯣꯛ ꯇꯧꯔꯒ ꯍꯪꯉꯨꯗꯅ ꯏꯃꯥ꯫ ꯒꯥꯔꯤ ꯊꯧꯔꯝꯃꯗꯤ ꯅꯨꯡꯉꯥꯏꯇꯦ ꯇꯧꯅꯤ꯫" "ꯑꯗꯨ ꯑꯣꯏꯔꯒꯅ ꯉꯥꯏꯍꯥꯛ ꯌꯦꯡꯉꯨ, ꯑꯗꯨꯒ ꯂꯥꯛꯇ꯭ꯔꯒꯅ ꯀꯣꯜ ꯇꯧꯁꯤꯜꯂꯨ꯫" "ꯍꯣ ꯍꯣ, ꯑꯗꯨꯃꯥꯏꯅ ꯇꯧꯔꯒꯦ꯫" ꯋꯥꯐꯝꯗꯨ ꯍꯥꯏꯔꯝꯂꯒ ꯑꯃꯨꯛ ꯊꯣꯛꯈ꯭ꯔꯦ ꯁꯨꯅꯟꯗꯗꯨ꯫ ꯃꯃꯥ ꯊꯣꯛꯈ꯭ꯔꯕꯗ ꯃꯜꯀꯝꯗꯨ ꯆꯤꯡꯂꯩꯁꯅꯥꯗ ꯀꯣꯜ ꯇꯧꯔꯛꯂꯤ꯫ ꯔꯤꯡ ꯉꯥꯏꯍꯥꯛ ꯆꯠꯄꯒ ꯑꯗꯨꯃꯛ ꯄꯥꯏꯔꯛꯂꯤ꯫ "ꯍꯜꯂꯣ, ꯆꯥꯛ ꯆꯥꯔꯕꯣ?" "ꯎꯝ, ꯆꯥꯔꯦ꯫ ꯅꯪꯗꯤ?" "ꯑꯩꯁꯨ꯫ ꯑꯗꯣ ꯀꯩ ꯃꯊꯦꯜ ꯇꯧꯔꯕ?" "ꯏꯔꯣꯟꯕ ꯑꯃꯒ ꯀꯥꯡꯒꯧ ꯑꯃꯒ ꯇꯧꯔꯦ꯫" "ꯌꯥꯝ ꯍꯥꯎꯔꯝꯗꯧ ꯃꯥꯜꯂꯤꯅꯦ꯫ ꯅꯪꯅ ꯊꯣꯡꯉꯤ ꯅꯠꯇ꯭ꯔꯣ?" "ꯍꯣꯏ, ꯃꯥꯅꯦ꯫" "ꯑꯗꯣ ꯆꯤꯡꯂꯩ, ꯀꯩꯅꯣꯝ ꯍꯪꯒꯦꯅ꯫ ꯉꯥꯏꯉꯝꯗꯕ ꯑꯃꯨꯛ ꯇꯥꯗꯣꯏꯔꯥ?" ꯆꯤꯡꯂꯩꯁꯅꯥꯗꯣ ꯄꯥꯈꯠꯂꯤ, ꯀꯩ ꯍꯪꯉꯛꯇꯣꯏꯅꯣ ꯈꯟꯕꯗ, ꯑꯗꯨꯕꯨ ꯇꯞꯅ ꯍꯥꯏꯔꯛꯏ꯫ "ꯎꯝ, ꯍꯪꯉꯣ꯫" "ꯑꯩꯒꯤ ꯄꯥꯎꯈꯨꯝꯗꯣ ꯀꯔꯝ ꯀꯥꯟꯗ ꯄꯤꯗꯣꯏꯅꯣ?" ꯆꯤꯡꯂꯩꯁꯅꯥꯗꯣ ꯇꯨꯃꯤꯟ ꯂꯩ꯫ ꯃꯜꯀꯝꯗꯨ ꯑꯃꯨꯛꯁꯨ ꯃꯈꯥ ꯇꯥꯔꯛꯂꯤ꯫ "ꯌꯥꯝ ꯉꯥꯏꯉꯝꯗꯕꯗꯤ ꯇꯥꯔꯦ꯫ ꯑꯗꯨꯕꯨ ꯑꯩ ꯅꯪꯒꯤ ꯄꯥꯎꯈꯨꯝꯗꯣ ꯇꯥꯅꯤꯡꯕꯅ ꯉꯥꯎꯔꯕꯅꯤ꯫" "ꯍꯌꯦꯡ ꯀꯣꯂꯦꯖꯇ ꯑꯣꯏꯅ ꯍꯥꯏꯔꯒꯦ꯫" ꯃꯜꯀꯝꯗꯨ ꯌꯥꯝ ꯍꯔꯥꯎꯅ, "ꯑꯁꯦꯡꯕꯩꯔꯣ?" "ꯎꯝ, ꯑꯁꯦꯡꯕꯒꯤ꯫" ꯇꯟꯖꯥꯗꯨꯗ ꯂꯩꯁꯦꯝꯕꯤꯅ ꯄꯥꯈꯠꯅ ꯃꯕꯨꯡꯕꯨ ꯀꯧꯔꯛꯂꯤ꯫ "ꯇꯥꯃꯣ! ꯇꯥꯃꯣ!" "ꯀꯩꯅꯣ ꯀ꯭ꯋꯥ?" ꯃꯜꯀꯝꯅ ꯐꯣꯟꯗ ꯑꯃꯨꯛ ꯑꯣꯟꯁꯤꯟꯗꯨꯅ ꯍꯥꯏꯔꯛꯂꯤ꯫ "ꯑꯩ ꯉꯥꯏꯍꯥꯛ ꯂꯩꯔ ꯇꯧꯔꯛꯑꯒꯦꯀꯣ꯫" "ꯍꯣꯏ꯫" ꯃꯜꯀꯝ ꯐꯣꯟꯗꯨ ꯐꯠ ꯀꯛꯇꯨꯅ ꯃꯈꯥꯗ ꯀꯨꯝꯊꯈ꯭ꯔꯦ꯫ ꯃꯥꯅ ꯃꯈꯥꯗ ꯀꯨꯝꯊꯔꯛꯄꯗꯗꯤ ꯃꯃꯥꯗꯨ ꯀꯞꯇꯨꯅ ꯂꯩꯔꯝꯃꯤ꯫ ꯃꯇꯧꯗꯨ ꯎꯕꯗ ꯄꯥꯈꯠꯅ ꯍꯥꯏꯔꯛꯂꯤ꯫ "ꯏꯃꯥ, ꯀꯩꯗꯧꯔꯒꯦ?" "ꯅꯄꯥꯗꯣ꯫" ꯋꯥꯗꯨ ꯃꯈꯥ ꯇꯝꯕ ꯉꯝꯗ꯭ꯔꯦ, ꯑꯃꯨꯛ ꯍꯤꯛ ꯍꯤꯛ ꯀꯞꯇꯨꯅ ꯂꯩꯈ꯭ꯔꯦ꯫ ꯃꯥꯜꯀꯝ ꯃꯇꯧꯗꯨꯗ ꯃꯆꯟꯅꯨꯄꯤꯗ ꯑꯃꯨꯛ ꯑꯣꯟꯁꯤꯟꯗꯨꯅ ꯍꯪꯂꯛꯂꯤ꯫ "ꯍꯟ, ꯕꯕꯥ ꯀꯩꯗꯧꯔꯦ ꯍꯥꯏꯅꯣ?" "ꯕꯕꯥꯗꯣ ꯑꯦꯛꯁꯤꯗꯦꯟ ꯊꯣꯛꯄꯗꯒꯤ ꯍꯣꯁꯄꯤꯇꯥꯜꯗ ꯄꯨꯈꯠꯂꯛꯑꯦꯅ ꯍꯥꯏ꯫" "ꯍꯣꯁꯄꯤꯇꯥꯜ ꯃꯃꯤꯡꯗꯨꯗꯤ ꯍꯥꯏꯔꯛꯄ ꯅꯠꯇ꯭ꯔꯣ?" "ꯍꯥꯏꯔꯛꯑꯦ꯫" "ꯐꯔꯦ ꯑꯗꯨꯗꯤ, ꯍꯣꯁꯄꯤꯇꯥꯜꯗ ꯆꯠꯅꯕ ꯇꯧꯁꯤ꯫ ꯏꯃꯥ, ꯁꯦ, ꯀꯞꯄꯗꯣ ꯇꯣꯛꯑꯣ, ꯍꯣꯁꯄꯤꯇꯥꯜꯗ ꯆꯠꯁꯤ꯫" ꯑꯁꯨꯝ ꯇꯧꯅ ꯃꯈꯣꯏꯁꯨ ꯍꯣꯁꯄꯤꯇꯥꯜ ꯇꯝꯅ ꯆꯠꯈ꯭ꯔꯦ꯫ ꯅꯨꯃꯤꯠꯇꯨꯒꯤ ꯅꯣꯡꯉꯥꯟꯕꯗꯨ ꯆꯤꯡꯂꯩꯁꯅꯥ ꯑꯟꯖꯂꯤꯒ ꯄꯨꯟꯅ ꯃꯥꯜꯀꯝ ꯍꯣꯏ ꯂꯥꯛꯄ ꯉꯥꯏꯔꯤ꯫ "ꯉꯍꯥꯟꯈꯩꯗꯤ ꯑꯗꯨꯝ ꯉꯟꯅ ꯂꯥꯛꯄꯅꯤꯅꯦ, ꯉꯁꯤꯗꯤ ꯀꯩꯗꯧꯔꯖꯥꯠꯅꯣ ꯑꯝꯇꯒ ꯂꯥꯛꯇ꯭ꯔꯤꯁꯤꯅ?" "ꯌꯨꯍꯦꯟꯕꯗ ꯍꯪꯗꯧꯁꯨ ꯃꯥꯁꯨ ꯂꯥꯛꯇꯦ ꯇꯧꯏꯕ꯫" "ꯐꯔꯛꯀꯤ ꯃꯤꯅꯦꯃꯤ ꯑꯗꯨꯏ ꯃꯤꯗꯨꯁꯨ꯫ ꯂꯥꯛꯍꯟꯅꯤꯡꯉꯀꯥꯟꯗꯗꯤꯅꯦ ꯑꯗꯨꯝ ꯂꯥꯛꯑꯔꯣꯏꯗꯧꯅꯤ꯫ ꯀꯩꯁꯨ ꯅꯠꯇ꯭ꯔꯗꯤꯅꯦ ꯂꯥꯛꯑꯒ ꯈꯠꯅꯍꯧꯗꯣꯏꯒꯤ ꯐꯨꯠ ꯐꯨꯠ ꯐꯥꯎꯖꯤꯜꯂꯛꯀꯗꯣꯏꯅꯤ꯫" "ꯊꯦꯡꯉꯦ꯫ ꯀ꯭ꯂꯥꯁꯇ ꯆꯪꯉꯁꯤ꯫ ꯃꯥꯏ ꯂꯥꯛꯆꯔꯁꯅꯤ꯫" "ꯌꯥꯔꯗ꯭ꯔꯣ? ꯉꯥꯏꯍꯥꯛ ꯉꯥꯏꯈꯤꯁꯤꯗꯅ꯫" "ꯉꯥꯏꯔꯒꯨꯝꯁꯤ꯫ ꯀ꯭ꯂꯥꯁ ꯃꯇꯝ ꯌꯧꯔꯦ꯫ ꯐꯔꯛ ꯇꯥꯔꯅꯤ꯫" "ꯍꯣꯏ, ꯑꯗꯨꯗꯤ ꯆꯪꯉꯁꯤ꯫" ꯑꯁꯨꯝꯅ ꯃꯣꯏ ꯑꯅꯤꯁꯨ ꯀ꯭ꯂꯥꯁ ꯌꯥꯎꯔꯤ꯫ ꯆꯤꯡꯂꯩꯁꯅꯥꯗꯨ ꯀ꯭ꯂꯥꯁ ꯌꯥꯎꯔꯤ ꯍꯥꯏꯕꯇꯅꯤ, ꯑꯣꯖꯥꯅ ꯇꯥꯛꯂꯤꯕ ꯄꯔꯥꯗꯨꯃꯗꯤ ꯇꯥꯕ ꯅꯠꯇꯦ꯫ ꯋꯥꯈꯜ ꯑꯃꯗ ꯃꯪꯗꯨꯅ ꯂꯩꯔꯤ꯫ ꯑꯁꯨꯝ ꯇꯧꯅ ꯀ꯭ꯂꯥꯁ ꯃꯊꯪ ꯃꯊꯪ ꯂꯣꯏꯁꯤꯜꯂꯛꯂꯕ ꯐꯥꯎꯕ ꯃꯥꯜꯀꯝꯗꯤ ꯑꯗꯨꯃꯛ ꯂꯥꯛꯇ꯭ꯔꯤ꯫ ꯃꯈꯣꯏ ꯑꯅꯤꯁꯨ ꯃꯌꯨꯝꯗ ꯍꯜꯂꯛꯂꯤ꯫ ꯆꯤꯡꯂꯩꯁꯅꯥꯗꯨ ꯋꯥꯈꯜ ꯁꯥꯊꯤꯅ ꯅꯨꯡꯉꯥꯏꯇ꯭ꯔꯤ꯫ ꯉꯔꯥꯡ ꯑꯗꯨꯛ ꯍꯔꯥꯎ ꯍꯔꯥꯎ ꯋꯥꯔꯤ ꯁꯥꯟꯅꯔꯝꯂꯒ ꯐꯣꯟ ꯊꯝꯈꯤꯕꯅꯤ꯫ ꯀꯣꯜ ꯑꯃꯨꯛ ꯇꯧꯔꯛꯀꯦ ꯍꯥꯏꯔꯝꯕꯗꯨꯁꯨ ꯇꯧꯔꯛꯈꯤꯗ꯭ꯔꯤ꯫ ꯉꯁꯤ ꯀꯣꯂꯦꯖꯇ ꯃꯥꯒꯤ ꯊꯃꯣꯏꯒꯤ ꯋꯥꯔꯣꯜ ꯐꯣꯡꯗꯣꯛꯀꯦ ꯈꯜꯂꯛꯄꯁꯤꯗꯁꯨ ꯂꯥꯛꯀꯅꯤ ꯍꯥꯏꯔꯒ ꯂꯥꯛꯈꯤꯗ꯭ꯔꯤ꯫ ꯃꯌꯥꯝꯁꯤꯅ ꯆꯤꯡꯂꯩꯁꯅꯥꯗꯨ ꯇꯁꯦꯡꯅ ꯅꯨꯡꯉꯥꯏꯐꯝ ꯈꯪꯗ꯭ꯔꯦ꯫ ꯁꯣꯝꯗꯁꯨ ꯍꯦꯂꯦꯅꯥꯅ, "ꯌꯥꯝꯕ, ꯆꯥꯛ ꯆꯥꯔꯁꯤ ꯂꯥꯛꯑꯣ꯫" ꯆꯤꯡꯁꯥꯡꯉꯥꯟꯕꯅ, "ꯅꯪꯅ ꯊꯣꯡꯉꯤꯔꯣ?" "ꯎꯝ, ꯉꯁꯤꯗꯤ ꯑꯩꯅ ꯊꯣꯡꯉꯤ꯫" ꯆꯤꯡꯁꯥꯡꯉꯥꯟꯕ ꯈꯖꯤꯛ ꯅꯣꯛꯂꯗꯨꯅ ꯅꯨꯄꯤꯁꯤꯕꯨ ꯂꯛꯅꯔꯛꯂꯤ꯫ "ꯍꯥꯎꯔꯝꯃꯅꯤꯅꯦ ꯑꯗꯨꯗꯤ꯫" "ꯌꯥꯔꯦ ꯀꯣꯛꯂꯣ, ꯄꯥꯕꯨꯡ ꯍꯣꯏ ꯉꯥꯏꯍꯧꯔꯕꯅꯤꯀꯣ꯫" ꯃꯌꯥꯝꯗꯨ ꯆꯥꯛ ꯆꯥꯅꯕꯒꯤ ꯇꯦꯕꯜꯗꯨꯗ ꯏꯀꯣꯏ ꯀꯣꯏꯅ ꯐꯝꯂꯤ꯫ ꯆꯤꯡꯁꯥꯡꯉꯥꯟꯕ ꯆꯥꯛꯇꯨ ꯍꯦꯛ ꯍꯨꯛꯄꯒ ꯐꯥꯖꯤꯟꯕ ꯉꯝꯍꯧꯗ꯭ꯔꯦ, ꯐꯨ ꯂꯥꯎꯅ ꯀꯥꯝꯊꯣꯔꯛꯂꯤ꯫ ꯀꯅꯟ ꯀꯨꯃꯥꯔꯅ ꯍꯥꯟꯅ ꯆꯥꯛꯇꯨ ꯆꯥꯔꯤꯕꯅꯤ, ꯊꯨꯝ ꯌꯥꯛꯂꯦꯁꯨ ꯈꯪꯂꯤꯕꯅꯤ꯫ ꯑꯗꯨꯕꯨ ꯃꯥ ꯀꯔꯤꯃꯠꯇ ꯍꯥꯏꯗꯕꯅꯤ, ꯃꯣꯏꯁꯨ ꯃꯍꯥꯎ ꯇꯪꯍꯟꯒꯦ ꯈꯟꯗꯨꯅ꯫ ꯍꯦꯃꯥꯕꯇꯤꯅ ꯄꯥꯈꯠꯅ, "ꯍꯩ, ꯊꯣꯏꯕ, ꯀꯩꯗꯧꯔꯦ?" ꯆꯤꯡꯁꯥꯡꯉꯥꯟꯕꯅ, "ꯊꯨꯝ ꯀꯌꯥꯝ ꯊꯥꯛꯈ꯭ꯔꯒꯦ? ꯌꯥꯝꯕ, ꯌꯥꯝ ꯌꯥꯛꯑꯕ?" "ꯌꯥꯛꯇꯦꯗ, ꯈꯪꯕ ꯈꯛꯇꯅꯤ꯫ ꯄꯥꯕꯨꯡꯁꯤꯁꯨ ꯀꯣꯛ ꯍꯥꯏꯔꯛꯀꯦ ꯅꯠꯇꯦ, ꯆꯥꯕꯁꯨ ꯃꯥꯅ ꯍꯥꯟ ꯆꯥꯔꯤꯅꯤ꯫" "ꯍꯥꯏ, ꯅꯣꯏꯁꯨ ꯑꯍꯥꯎꯕ ꯏꯟꯁꯥꯡꯁꯦ ꯄꯤꯖꯅꯤꯡ ꯇꯧꯕꯅꯤꯅꯦ, ꯄꯥꯕꯨꯡꯅ꯫" ꯍꯦꯃꯥꯕꯇꯤꯅ ꯏꯟꯁꯥꯡꯗꯨ ꯇꯪꯂꯒ ꯌꯦꯡꯉꯤ, ꯈꯪꯄ꯭ꯔꯦꯛ ꯍꯦꯛ ꯈꯪꯉꯤ ꯃꯥꯁꯨ꯫ "ꯃꯤ ꯁꯤꯔꯦꯗꯅ ꯁꯤꯔꯦ꯫ ꯑꯩꯗꯤ ꯍꯧꯒꯠꯂꯦꯀꯣ꯫ ꯑꯩ ꯑꯃꯨꯛ ꯊꯣꯡꯒꯠꯂꯒꯦ꯫ ꯃꯣꯏ ꯁꯝꯈ꯭ꯌꯥ ꯑꯗꯨꯝ ꯐꯝꯕꯤꯔꯣ, ꯀꯩꯗꯧꯒꯦ?" "ꯌꯥꯔꯦ, ꯌꯥꯔꯦ, ꯑꯩ ꯆꯥꯔꯔꯣꯏ꯫ ꯅꯣꯏ ꯑꯗꯨꯃꯛ ꯆꯥꯔꯣ꯫" ꯆꯤꯡꯁꯥꯡꯉꯥꯟꯕꯁꯨ ꯍꯧꯒꯠꯈ꯭ꯔꯦ꯫ ꯍꯦꯃꯥꯕꯇꯤꯗꯨ ꯃꯃꯧ ꯅꯨꯄꯤꯁꯤꯗ ꯑꯣꯟꯁꯤꯟꯗꯨꯅ ꯍꯥꯏꯔꯛꯂꯤ, "ꯕꯦꯝꯃ, ꯀꯃꯥꯏꯅ ꯊꯣꯡꯉꯤꯕ ꯏꯟꯁꯥꯡꯅꯣ ꯁꯤꯕꯣ? ꯅꯨꯡꯉꯥꯏꯔꯤꯕ꯭ꯔꯥ ꯌꯦꯡꯉꯨ, ꯆꯥꯗꯅ ꯍꯧꯒꯠꯅꯈ꯭ꯔꯤꯕꯁꯤꯡꯁꯦ꯫ ꯑꯩꯅ ꯊꯣꯡꯕ ꯍꯩꯇꯦ ꯈꯪꯂꯗꯤ ꯉꯁꯤꯁꯨ ꯏꯃꯥꯁꯤꯅ ꯀꯣꯛ ꯊꯣꯡꯕꯤꯕ ꯌꯥꯗꯕ꯭ꯔꯣ? ꯏꯕꯦꯝꯃ, ꯍꯩꯇꯦ ꯍꯥꯏꯗꯅ ꯁꯨꯝ ꯂꯩꯊꯣꯛꯂꯕꯗꯤ ꯀꯗꯥꯏꯗꯒꯤ ꯍꯩꯒꯅꯤꯒꯦ? ꯍꯩꯇꯕꯗꯨꯗꯤ ꯇꯝꯁꯤꯟꯒꯦꯅ ꯈꯟꯒꯗꯧꯅꯤꯅꯦ꯫" "ꯍꯩꯇꯕꯁꯤꯕꯨ ꯑꯩꯅꯔꯣ? ꯑꯩꯁꯨ ꯍꯣꯠꯇꯤ ꯍꯣꯠꯅꯔꯤꯗꯅꯤ ꯏꯃꯥꯁꯦ꯫" ꯍꯦꯃꯥꯕꯇꯤꯗꯨ ꯁꯥꯎꯅꯤꯡꯂꯦ, ꯃꯃꯧ ꯅꯨꯄꯤꯁꯤꯅ ꯃꯆꯤꯟ ꯁꯨꯝ ꯈꯨꯝꯂꯛꯄꯗꯨꯗ꯫ "ꯅꯪ ꯆꯥꯍꯧꯔꯣꯀꯣ ꯑꯗꯨꯗꯤ, ꯑꯩꯁꯨ ꯉꯁꯤꯗꯤ ꯆꯥꯔꯔꯣꯏ꯫" ꯑꯁꯤ ꯍꯥꯏꯔꯝꯗꯨꯅ ꯍꯦꯃꯥꯕꯇꯤꯁꯨ ꯊꯣꯛꯈ꯭ꯔꯦ꯫ ꯍꯦꯂꯦꯅꯥꯗꯨ ꯃꯌꯥꯝ ꯊꯣꯛꯅꯈ꯭ꯔꯕꯗ ꯑꯈꯥꯕ ꯃꯤꯅꯣꯛ ꯑꯃ ꯅꯣꯛꯂꯛꯂꯤ꯫ ꯅꯨꯃꯤꯠꯇꯨꯒꯤ ꯅꯨꯃꯤꯗꯥꯡꯗꯨ ꯆꯤꯡꯂꯩꯁꯅꯥꯒꯤ ꯐꯣꯟꯗ ꯀꯣꯜ ꯑꯃ ꯂꯥꯛꯏ꯫ ꯀꯅꯥꯒꯤꯅꯣ ꯍꯥꯏꯅ ꯌꯦꯡꯂꯨꯕꯗ ꯃꯥꯜꯀꯝꯒꯤ ꯑꯣꯏꯔꯝꯕꯗꯨꯗ ꯍꯔꯥꯎꯕ ꯐꯥꯎꯏ꯫ ꯀꯣꯜꯗꯨ ꯁꯠ ꯄꯥꯏꯈꯠꯂꯤ꯫ "ꯆꯤꯡꯂꯩ, ꯇꯥꯕ꯭ꯔꯣ?" ꯆꯤꯡꯂꯩꯁꯅꯥꯗꯨ ꯃꯥꯜꯀꯝꯒꯤ ꯈꯣꯟꯖꯦꯜ ꯇꯥꯕꯗꯗ ꯃꯤꯠꯀꯤ ꯄꯤꯗꯨ ꯈꯥꯝꯕ ꯉꯝꯗ꯭ꯔꯦ꯫ ꯃꯥꯅ ꯀꯔꯤꯁꯨ ꯈꯨꯝꯂꯛꯇꯕꯗꯨꯗ ꯑꯃꯨꯛꯁꯨ ꯃꯥꯜꯀꯝꯅ ꯀꯧꯔꯛꯂꯤ꯫ "ꯇꯥꯕ꯭ꯔꯣ?" ꯆꯤꯡꯂꯩꯁꯅꯥꯗꯨ ꯍꯟꯗꯛꯇꯤ ꯄꯤꯔꯤ ꯄꯤꯔꯤ ꯌꯥꯝ ꯅꯨꯡꯁꯤꯅ ꯈꯨꯝꯂꯛꯏ꯫ "ꯇꯥꯏ꯫" ꯃꯥꯜꯀꯝꯗꯤ ꯁꯣꯝꯗ ꯂꯩꯕ ꯌꯥꯗ꯭ꯔꯦ, ꯊꯃꯣꯏꯗꯨ ꯅꯥꯟꯊꯨꯔꯦ꯫ "ꯀꯩꯗꯧꯔꯦ? ꯀꯞꯄꯨꯕ꯭ꯔꯣ? ꯅꯈꯣꯟꯒꯗꯣ ꯀꯩꯅꯣꯝ ꯇꯧꯏꯅ꯫" "ꯀꯞꯇꯦ ꯀꯩꯁꯨ꯫" ꯀꯞꯇꯦ ꯍꯥꯏꯖꯕ ꯈꯛꯅꯤ꯫ ꯃꯄꯤꯗꯣ ꯑꯃꯨꯛꯁꯨ ꯇꯥꯔꯛꯏ, ꯃꯈꯣꯜꯁꯨ ꯊꯣꯔꯛꯀꯗꯧꯔꯦ, ꯄꯨꯛꯅꯤꯡ ꯅꯨꯡꯁꯤꯕ ꯍꯦꯟꯃꯟꯈꯤꯕꯅ꯫ "ꯅꯪ ꯀꯩꯗꯧꯔꯒꯦ? ꯍꯥ? ꯆꯤꯡꯂꯩ, ꯅꯪ ꯀꯩꯗꯧꯔꯒꯦ?" ꯆꯤꯡꯅꯩ ꯁꯅꯥꯗꯨ ꯍꯟꯗꯛꯇꯤ ꯏꯀꯥꯏ ꯍꯤꯛꯀꯤ ꯊꯥꯗꯣꯛꯇꯨꯅ ꯃꯥꯅ ꯀꯞꯄꯒꯤ ꯃꯔꯝꯗꯨ ꯍꯥꯏꯔꯛꯂꯤ꯫ "ꯅꯪꯗꯤ ꯀꯣꯂꯦꯖꯁꯨ ꯂꯥꯛꯇꯦ, ꯀꯣꯜꯁꯨ ꯇꯧꯔꯛꯇꯦ꯫ ꯑꯩ ꯀꯌꯥꯝ ꯄꯥꯈꯠꯂꯤ ꯈꯪꯕ꯭ꯔꯣ ꯗꯥ?" ꯑꯁꯤ ꯍꯥꯏꯗꯨꯅ ꯀꯞꯂꯤ꯫ ꯃꯥꯜꯀꯝꯗ ꯈꯨꯗꯛꯇꯨꯗ ꯅꯨꯄꯤꯁꯤꯕꯨ ꯈꯪꯎ ꯎꯅꯤꯡꯉꯛꯏ꯫ ꯅꯨꯡꯁꯤꯕꯁꯨ ꯈꯪꯍꯦꯟ ꯍꯦꯟꯒꯠꯂꯛꯏ꯫ ꯄꯥꯏꯔꯤꯕ ꯀꯣꯜꯗꯨ ꯐꯠ ꯀꯛꯇꯨꯅ ꯚꯤꯗꯤꯑꯣ ꯀꯣꯜ ꯑꯣꯏꯅ ꯇꯧꯔꯛꯂꯤ꯫ ꯆꯤꯡꯂꯩ ꯁꯅꯥꯁꯨ ꯏꯈꯪ ꯍꯦꯛ ꯈꯪꯉꯤ, ꯑꯗꯨꯕꯨ ꯃꯥ ꯄꯥꯏꯗꯕ ꯇꯧꯗ꯭ꯔꯦ, ꯄꯥꯏꯔꯦ꯫ ꯍꯧꯖꯤꯛꯇꯤ ꯃꯥꯜꯀꯝꯅ ꯎꯔꯦ, ꯀꯞꯂꯨꯕꯒꯤ ꯀꯣꯏꯔꯥꯎꯅꯔꯕ ꯃꯃꯤꯠ ꯑꯅꯤꯗꯨꯁꯨ ꯆꯣꯠꯂꯤ ꯆꯣꯠꯂꯤ ꯇꯧꯔꯦ꯫ ꯅꯥꯇꯣꯟꯗꯨꯃꯁꯨ ꯈꯖꯤꯛ ꯍꯪꯁꯤꯜꯂꯤ꯫ ꯆꯤꯡꯂꯩ ꯁꯅꯥꯗꯤ ꯃꯃꯥꯏꯗꯨ ꯅꯣꯟꯊꯈꯤꯕꯗꯒꯤ ꯅꯣꯟꯈꯠꯂꯛꯇ꯭ꯔꯦ꯫ ꯃꯇꯧꯁꯤꯗ ꯅꯨꯄꯥ ꯃꯥꯗꯤ ꯄꯨꯡꯉꯥꯎ ꯉꯥꯎꯔꯦ꯫ ꯉꯥꯏꯍꯥꯛ ꯇꯨꯃꯤꯟꯅ ꯌꯦꯡꯂꯕ ꯇꯨꯡꯗ ꯇꯞꯅ ꯅꯨꯡꯁꯤꯅ ꯑꯃꯨꯛ ꯀꯧꯔꯛꯏ ꯅꯨꯄꯤꯁꯤꯕꯨ꯫ "ꯆꯤꯡꯂꯩ, ꯆꯤꯡꯂꯩ ꯁꯅꯥ꯫" ꯆꯤꯡꯂꯩ ꯁꯅꯥꯁꯨ ꯏꯇꯞ ꯇꯞꯅ, "ꯀꯩ ꯍꯥꯏꯒꯦ?" "ꯑꯩꯈꯣꯏ ꯕꯕꯥꯗꯣ ꯑꯦꯛꯁꯤꯗꯦꯟ ꯊꯣꯛꯄꯗꯒꯤ ꯀꯣꯏꯆꯦꯟ ꯆꯦꯟꯅꯕꯗ ꯑꯩ ꯀꯣꯂꯦꯖꯀ ꯂꯥꯛꯄ ꯉꯝꯈꯤꯗ꯭ꯔꯦ꯫ ꯅꯪꯉꯣꯟꯗ ꯀꯣꯜ ꯇꯧꯔꯒ ꯍꯥꯏꯗꯣꯛꯄꯁꯨ ꯑꯩ ꯉꯝꯈꯤꯗ꯭ꯔꯦ꯫" ꯆꯤꯡꯂꯩ ꯁꯅꯥꯗꯨ ꯏꯄꯥ ꯄꯥꯈꯠꯅ, "ꯍꯥ, ꯀꯌꯥꯝ ꯊꯤꯅ ꯁꯣꯛꯀꯦ ꯑꯗꯨꯗꯤ? ꯍꯧꯖꯤꯛꯇꯤ ꯀꯩ ꯐꯤꯕꯝꯗ ꯂꯩꯔꯤꯒꯦ?" ꯃꯥꯜꯀꯝ ꯅꯤꯡꯁꯥ ꯁꯣꯔ ꯑꯁꯥꯡꯕ ꯑꯃ ꯍꯣꯟꯗꯣꯛꯂꯒ ꯍꯥꯏꯔꯛꯏ꯫ "ꯌꯦꯠ ꯊꯪꯕ ꯃꯈꯣꯡꯗꯣ ꯀꯛꯄ ꯌꯥꯅ ꯂꯩꯔꯤ꯫ ꯃꯀꯣꯛꯇꯁꯨ ꯐꯤꯕꯝ ꯈꯔ ꯊꯤꯅ ꯁꯣꯛꯈꯤꯕꯗ ꯍꯧꯖꯤꯛꯁꯨ ꯒ꯭ꯌꯥꯟ ꯂꯥꯛꯇ꯭ꯔꯤ꯫ ꯃꯈꯥ ꯇꯥꯕ ꯂꯥꯌꯦꯡꯁꯤ ꯃꯄꯥꯟꯗ ꯑꯣꯏꯅ ꯄꯨꯔꯒ ꯌꯦꯡꯅꯕ ꯊꯧꯔꯥꯡ ꯇꯧꯔꯤ꯫" "ꯑꯗꯨꯗꯤ ꯀꯩ ꯅꯨꯃꯤꯠꯇ ꯆꯠꯄ ꯇꯥꯔꯒꯦ?" "ꯍꯌꯦꯡꯁꯦ ꯆꯠꯅꯕꯅ ꯇꯤꯀꯦꯠꯇꯤ ꯀꯛꯈ꯭ꯔꯦ꯫ ꯑꯗꯨꯅ ꯆꯠꯂꯝꯗꯥꯏꯁꯤꯗꯤ ꯅꯪꯉꯣꯟꯗ ꯈꯪꯍꯜꯂꯝꯗ꯭ꯔꯗꯤ ꯑꯩ ꯌꯥꯝ ꯅꯨꯡꯉꯥꯏꯔꯔꯣꯏꯗꯕ꯫ ꯑꯗꯨꯒꯤ ꯀꯣꯜ ꯇꯧꯔꯛꯄꯅꯤ꯫" "ꯀꯌꯥꯝ ꯀꯨꯏꯅ ꯂꯩꯔꯛꯀꯅꯤ?" "ꯍꯥꯏꯕ ꯉꯝꯗꯦ꯫ ꯕꯕꯥꯅ ꯐꯕꯒ ꯂꯥꯛꯀꯅꯤꯗ꯫ ꯑꯗꯣ, ꯆꯤꯡꯂꯩ꯫" "ꯀꯩ ꯍꯥꯏꯒꯦ?" "ꯑꯩꯒꯤ ꯋꯥꯍꯪꯒꯤ ꯄꯥꯎꯈꯨꯝꯗꯤ ꯉꯁꯤ ꯄꯤꯅꯤ ꯍꯥꯏꯔꯒ ꯄꯤꯗ꯭ꯔꯦꯀꯣ?" "ꯅꯪꯅ ꯍꯜꯂꯛꯄꯒ ꯎꯅꯁꯤ꯫ ꯑꯗꯨꯗ ꯑꯩ ꯅꯪꯒꯤ ꯄꯥꯎꯈꯨꯝꯗꯣ ꯄꯤꯔꯒꯦ꯫ ꯐꯣꯟꯗ ꯍꯥꯏꯕꯗꯤ ꯅꯨꯡꯉꯥꯏꯇꯦ꯫" ꯃꯥꯜꯀꯝ ꯄꯨꯛꯅꯤꯡꯗꯗꯤ ꯈꯜꯂꯤ, ꯆꯤꯡꯂꯩ ꯁꯅꯥꯅꯁꯨ ꯃꯥꯕꯨ ꯅꯨꯡꯁꯤꯔꯦ ꯍꯥꯏꯅ, ꯑꯗꯨꯕꯨ ꯇꯞꯅ ꯍꯥꯏꯔꯛꯏ꯫ "ꯑꯩ ꯃꯇꯝꯗꯣ ꯉꯥꯏꯔꯒꯦ꯫" "ꯑꯗꯨꯗꯤ ꯅꯪꯁꯨ ꯍꯌꯦꯡ ꯆꯠꯅꯤ ꯍꯥꯏꯕꯅꯤꯅ ꯄꯣꯊꯥꯔꯣ꯫" "ꯅꯪꯁꯨ ꯄꯣꯊꯥꯔꯣ꯫ Good night." "Good night." ꯅꯣꯡ ꯅꯤꯅꯤꯗꯤ ꯍꯧꯖꯤꯟꯈ꯭ꯔꯦ꯫ ꯃꯐꯝ ꯑꯃꯗ ꯈꯥꯕꯒ ꯁꯥꯟꯇꯤꯒ ꯋꯥꯔꯤ ꯁꯥꯟꯅꯔꯤ꯫ ꯈꯥꯕꯅ, "ꯄꯩꯁꯥ ꯀꯌꯥꯅꯣ ꯏꯅꯦꯅ ꯄꯥꯝꯂꯤꯕꯁꯤꯕꯣ?" "ꯂꯥꯈ 10ꯗꯤ ꯄꯤꯔꯛꯎꯅꯦ꯫" "ꯄꯩꯁꯥꯒꯤꯗꯤ ꯄꯤꯒꯦ, ꯑꯗꯣ ꯁꯣꯏꯕꯗꯤ ꯌꯥꯔꯣꯏꯀꯣ ꯏꯅꯦ?" "ꯑꯗꯨꯒꯤꯗꯤ ꯑꯩꯅ ꯗꯥꯏꯇ ꯂꯧꯔꯒꯦ꯫ ꯂꯩꯀꯥꯏꯅ ꯈꯪꯗꯅꯕꯗ ꯇꯧꯁꯤ꯫" "ꯍꯣꯏ, ꯑꯗꯨꯗꯤ ꯀꯔꯝ ꯇꯧꯅꯤ ꯏꯅꯦ?" "ꯑꯊꯨꯕꯗ ꯅꯨꯃꯤꯗꯥꯡ ꯑꯃ ꯑꯩꯈꯣꯏꯗꯅꯦ ꯆꯥꯛ ꯁꯤꯜꯂꯁꯤ, ꯃꯣꯏ ꯃꯄꯥ ꯂꯩꯇꯕ ꯀꯥꯟꯗ꯫ ꯑꯗꯨꯗ ꯅꯪꯅ ꯊꯣꯛꯄ ꯇꯧꯖꯔꯣ, ꯌꯥꯔꯦꯗꯅ ꯑꯗꯨ ꯑꯣꯏꯗꯤ?" ꯈꯥꯕ ꯍꯧꯖꯤꯛꯇꯗ ꯑꯈꯥꯕ ꯃꯤꯅꯣꯛ ꯑꯃꯒ ꯅꯣꯛꯂꯛꯂꯤ꯫